ꯃꯌꯥꯝ, ꯁꯤꯒꯤ ꯔꯤꯜꯁꯁꯦ ꯑꯝꯇꯪ ꯁꯤꯌꯔ ꯇꯧꯕꯤꯕ꯫ ꯑꯩꯁꯦ ꯍꯣꯁꯄꯤꯇꯥꯜꯗꯩꯁꯨ ꯍꯜꯂꯛꯄ ꯑꯃꯨꯛ ꯆꯠꯇꯣꯏꯕꯀꯣ꯫ ꯑꯅꯤ ꯆꯠꯄꯤꯒꯤ ꯏꯆꯟꯒꯤ ꯂꯩꯈꯤꯗꯕꯒꯤ ꯃꯇꯥꯡꯗꯨꯅꯦꯕꯀꯣ꯫ ꯑꯩꯅ ꯌꯥꯝꯅ ꯁꯥꯎꯅꯤꯡꯉꯤꯁꯦꯀꯣ ꯃꯌꯥꯝ, ꯑꯩꯈꯣꯏꯅ ꯁꯨꯝ ꯄꯥꯎ ꯇꯥꯖꯕꯗ, ꯑꯃ ꯑꯃ ꯇꯥꯖꯕꯗꯀꯣ, ꯂꯤꯒꯦꯜ ꯄ꯭ꯔꯣꯁꯤꯗ꯭ꯌꯨꯔ ꯍꯥꯏꯇꯥꯔꯦꯀꯣ, ꯃꯤ ꯄꯣꯁꯃꯣꯔꯇꯦꯝ ꯇꯧꯗꯅ ꯈꯣꯠꯇꯅ, FIR ꯑꯃ ꯂꯧꯈꯠꯇꯅ, ꯄꯨꯂꯤꯁꯀꯤ ꯑꯣꯏꯕ ꯃꯥꯒꯤ ꯂꯤꯒꯦꯜꯒꯤ ꯑꯣꯏꯕ ꯆꯠꯇꯕꯒꯤ, ꯁꯣꯝ ꯅꯥꯀꯟꯒꯤ ꯅꯨꯄꯤꯔꯣꯝꯒꯤ ꯁ꯭ꯇꯦꯠꯃꯦꯟ ꯑꯃꯗꯤ ꯅꯨꯄꯥꯔꯣꯝꯒꯤ ꯁ꯭ꯇꯦꯠꯃꯦꯟ ꯐꯥꯎꯕ, ꯅꯨꯄꯤꯔꯣꯝꯒꯤ ꯁ꯭ꯇꯦꯠꯃꯦꯟ ꯐꯥꯎꯕ ꯂꯧꯅꯗ꯭ꯔꯤꯉꯩ ꯍꯥꯏꯇꯥꯔꯦꯀꯣ, ꯂꯧꯅꯗ꯭ꯔꯤꯉꯩ, ꯑꯃ ꯑꯃ ꯂꯧꯅꯗ꯭ꯔꯤꯉꯩ ꯃꯔꯛꯁꯤꯗ ꯅꯨꯄꯥꯗꯨꯅ ꯚꯤꯛꯇꯤꯝ ꯁꯥꯔꯒ ꯚꯤꯗꯤꯑꯣ ꯊꯥꯒꯠꯂꯝꯕꯗꯣ, ꯃꯗꯨ ꯂꯥꯏꯕꯛ ꯌꯥꯝꯅ ꯊꯤꯕꯅꯤ ꯀꯣ, ꯃꯗꯨ ꯇꯧꯒꯅꯨ꯫ ꯃꯔꯝꯗꯤ ꯑꯅꯤ ꯆꯠꯄꯤꯒꯤ ꯃꯣꯏꯒꯤ ꯌꯨꯇ꯭ꯌꯨꯕꯔ ꯀꯥꯡꯕꯨꯅꯁꯨ ꯃꯗꯨ ꯊꯥꯒꯠꯄꯒꯤ ꯃꯣꯏꯒꯤ ꯔꯥꯏꯠꯁꯨ ꯂꯩꯇꯦ꯫ ꯃꯔꯝꯗꯤ ꯏꯃꯨꯡ ꯃꯅꯨꯡꯗꯨꯅ ꯈꯜꯂꯒ ꯀꯔꯤꯅꯣꯕ ꯅꯨꯡꯉꯥꯏꯗꯣꯏꯁꯦ? ꯆꯨꯝꯃꯤ ꯆꯨꯝꯗꯦ? ꯑꯩꯈꯣꯏꯁꯨ ꯄꯥꯎ ꯈꯪꯅꯤꯡꯉꯦꯕ, ꯂꯣꯏꯅꯃꯛ ꯈꯪꯅꯤꯡꯉꯤꯕ ꯉꯥꯛꯇꯅꯦꯕ꯫ ꯑꯗꯨ ꯑꯆꯨꯝꯕ ꯑꯃꯗꯤ ꯂꯩꯔꯝꯒꯅꯦꯕ꯫ ꯃꯤꯗꯤ ꯁꯤꯔꯤꯕꯅꯦꯕ, ꯊꯋꯥꯏꯗꯨ ꯁꯤꯔꯤꯕꯅꯦꯕ꯫ ꯃꯤ ꯑꯃ ꯍꯦꯛꯇ ꯁꯨꯁꯥꯏꯠ ꯇꯧꯕ ꯑꯃ ꯁꯤꯕ ꯍꯥꯏꯕꯁꯤꯕꯨ ꯇꯔꯥꯏꯅ ꯂꯧꯕ ꯌꯥꯕ꯭ꯔꯕ? ꯑꯗꯨꯕꯨ ꯅꯨꯄꯥ ꯑꯃꯗꯨꯅ ꯀꯅꯥꯅꯣꯗꯤ ꯈꯪꯗꯦ, ꯅꯨꯄꯥꯗꯣ ꯇꯣꯝꯕ ꯆꯥꯎꯕꯗꯨꯅ ꯚꯤꯗꯤꯑꯣꯗꯣ ꯃꯥꯅ ꯄꯣꯁꯇꯗꯤ ꯀꯛꯊꯠꯈ꯭ꯔ ꯇꯥꯔꯁꯨ ꯁꯥꯔꯀꯨꯂꯦꯠ ꯇꯧ ꯂꯩꯔꯦꯕ꯫ ꯌꯥꯕ꯭ꯔꯕ ꯃꯥꯗꯣ? ꯑꯩꯈꯣꯏꯅ ꯚꯤꯗꯤꯑꯣꯗꯨꯗ ꯇꯥꯖꯕꯗꯨꯗꯤ ꯅꯨꯄꯤ ꯏꯃꯨꯡꯗꯨꯅ ꯃꯥꯗꯣ ꯂꯨꯅ ꯇꯧꯕꯤꯗꯦꯅ ꯍꯥꯏꯅ ꯄꯥꯎ ꯑꯃ ꯇꯥꯏꯌꯦ꯫ ꯇꯧꯕꯇꯕꯨ ꯀꯥꯎꯟꯇꯔ ꯂꯥꯛꯑꯒꯗꯤ, ꯍꯥ? ꯅꯨꯄꯥ ꯃꯥꯗꯨꯅ ꯃꯃꯤꯠ ꯌꯥꯝꯗ꯭ꯔꯕ꯭ꯔꯥ, ꯅ ꯀꯣꯏꯔꯝ ꯀꯣꯏꯔꯝꯕ ꯅꯨꯄꯤꯁꯤꯡꯗꯨꯒꯤ ꯄꯩꯁꯥ ꯂꯧꯊꯣꯛꯑꯝꯗꯕ꯭ꯔꯥ, ꯅꯠꯇ꯭ꯔꯒ ꯏꯆꯟꯗꯨꯒ ꯃꯥꯒ ꯂꯣꯏꯅꯔꯒ ꯂꯩꯔꯤꯕꯗꯨꯗ ꯀꯩ ꯀꯩ ꯇꯧꯈꯤ ꯍꯥꯏꯕꯒꯤ ꯃꯤꯒꯤ ꯀꯥꯎꯟꯇꯔ ꯃꯌꯥꯝ ꯑꯃ ꯇꯧꯔꯗꯤ ꯃꯥ ꯀꯩ ꯈꯨꯝ ꯉꯝꯗꯣꯏꯅꯣꯕ? ꯃꯗꯨ ꯇꯧꯒꯅꯣꯕ꯫ ꯁꯤꯅꯦꯕ ꯁꯣꯁꯤꯌꯦꯜ ꯃꯦꯗꯤꯌꯥꯗꯗꯤ ꯑꯩꯈꯣꯏꯁꯦ ꯏꯌꯥꯎꯗ ꯌꯥꯎꯋꯦ ꯍꯥꯏꯕ꯫ ꯇꯧꯕꯇꯕꯨ ꯁꯣꯁꯤꯌꯦꯜ ꯃꯦꯗꯤꯌꯥꯗ ꯍꯥꯟꯅ ꯃꯣꯏꯅ ꯆꯣꯡꯊꯣꯛ ꯆꯣꯡꯊꯣꯛ ꯉꯥꯡꯕꯗꯤ ꯃꯈꯣꯏ ꯑꯣꯏꯔꯝꯅꯤꯕ꯫ ꯄ꯭ꯂꯤꯖ, ꯑꯩꯅ ꯍꯥꯏꯖꯅꯤꯡꯉꯤꯁꯤꯀꯣ, ꯑꯅꯤ ꯆꯠꯄꯤꯒꯤ ꯌꯨꯇ꯭ꯌꯨꯕꯔ ꯀꯥꯡꯕꯨꯗꯕꯨ ꯑꯣꯏꯔꯣ, ꯑꯦꯅꯤ ꯌꯨꯇ꯭ꯌꯨꯕꯔꯒꯤ ꯀꯟꯇꯦꯟ ꯀ꯭ꯔꯤꯌꯦꯇꯔꯗꯕꯨ ꯑꯣꯏꯔꯣ, ꯃꯤꯒꯤꯗꯤ ꯂꯩꯈꯤꯗꯕꯒꯤ ꯊꯋꯥꯏꯅꯤ꯫ ꯃꯔꯝ ꯑꯗꯨꯅ ꯆꯠꯊꯒꯗꯧꯔꯤꯕ ꯃꯤꯒꯤ ꯂꯤꯒꯦꯜ ꯄ꯭ꯔꯣꯁꯤꯗ꯭ꯌꯨꯔ, ꯁ꯭ꯇꯦꯠꯃꯦꯟ ꯑꯗꯨꯒꯤ ꯐꯥꯏꯅꯦꯜ ꯑꯃꯇꯪ ꯇꯥꯕ ꯑꯃꯒ ꯋꯥꯔꯣꯏꯁꯤꯟ ꯂꯥꯛꯀꯅꯤ ꯍꯥꯏꯕꯅꯤꯗ꯫ ꯅꯪꯒꯤ ꯑꯩꯒ ꯂꯤꯒꯦꯜ ꯄ꯭ꯔꯣꯁꯤꯗ꯭ꯌꯨꯔ ꯆꯠꯊꯔꯤꯉꯩ ꯃꯇꯝꯁꯤꯗ ꯑꯩꯒꯤ ꯁ꯭ꯇꯦꯠꯃꯦꯟ ꯂꯣꯏꯗ꯭ꯔꯤꯉꯩꯗ ꯁꯣꯁꯤꯌꯦꯜ ꯃꯦꯗꯤꯌꯥꯗ ꯊꯥꯒꯠꯂꯛꯄ ꯍꯥꯏꯕꯁꯦ, ꯃꯁꯤ ꯑꯔꯦꯡ ꯑꯔꯦꯡ ꯄꯨꯊꯔꯛꯀꯅꯦꯕ ꯅꯨꯄꯥꯗꯣ꯫ ꯀꯣ, ꯅꯨꯄꯤꯔꯣꯝꯒꯤ ꯁ꯭ꯇꯦꯠꯃꯦꯟ ꯑꯃꯁꯨ ꯂꯩꯔꯝꯒꯅꯤ ꯍꯥꯏꯕꯅꯤꯗ꯫ ꯑꯗꯨꯕꯨ ꯍꯪꯅꯕ ꯑꯃꯗ ꯅꯨꯄꯤꯔꯣꯝꯒꯤ ꯁ꯭ꯇꯦꯠꯃꯦꯟ ꯑꯃ ꯂꯧꯗ꯭ꯔꯤꯌꯦꯕ꯫ ꯂꯧꯅꯗ꯭ꯔꯤꯉꯩ ꯃꯇꯝꯁꯤꯗ ꯅꯨꯄꯥꯔꯣꯝꯒꯤ ꯐꯖꯅ ꯁ꯭ꯇꯦꯠꯃꯦꯟꯗꯣ ꯂꯧꯅꯗ꯭ꯔꯤꯉꯩ, ꯇꯧꯅꯗ꯭ꯔꯤꯉꯩ ꯃꯇꯝ, ꯁ꯭ꯇꯦꯠꯃꯦꯟ ꯑꯃꯒꯤ ꯃꯥꯒꯤ ꯀꯔꯤꯅꯣ ꯀꯩꯅꯣ ꯍꯥꯏꯕꯒꯤ ꯕꯣꯠ ꯁꯥꯏꯠꯀꯤ ꯋꯥꯔꯤ ꯑꯅꯤꯁꯦ ꯇꯥꯗ꯭ꯔꯤꯉꯩ ꯃꯇꯝꯗ, ꯁꯣꯁꯤꯌꯦꯜ ꯃꯦꯗꯤꯌꯥꯗ ꯊꯥꯒꯠꯂꯛꯑꯒ ꯅꯨꯄꯤꯒꯤ ꯏꯃꯨꯡꯕꯨ ꯍꯦꯛꯇ ꯗꯤꯐꯦꯃꯦꯁꯟ ꯑꯦꯂꯤꯒꯦꯁꯟ, ꯔꯣꯡ ꯑꯦꯂꯤꯒꯦꯁꯟ ꯇꯧꯕ, ꯑꯗꯨ ꯇꯥꯔꯗꯤ ꯅꯨꯄꯥꯒꯤ ꯏꯃꯨꯡꯗꯨꯁꯨ ꯔꯣꯡ ꯑꯦꯂꯤꯒꯦꯁꯟ ꯇꯧꯔꯗꯤ? ꯍꯥ? ꯁꯣꯁꯤꯌꯦꯜ ꯃꯦꯗꯤꯌꯥꯗ ꯅꯨꯄꯥ ꯏꯃꯨꯡꯅ ꯅꯨꯄꯤ ꯃꯌꯨꯝ ꯍꯨꯟꯕ, ꯅꯨꯄꯤ ꯏꯃꯨꯡꯅ ꯅꯨꯄꯥ ꯃꯌꯨꯝ ꯍꯨꯟꯕ ꯇꯧꯁꯦ ꯍꯥꯏꯔꯣ? ꯃꯗꯨ ꯇꯧꯕ ꯐꯖꯗꯦ꯫ ꯃꯔꯝ ꯑꯗꯨꯅ ꯆꯠꯊꯒꯗꯧꯔꯤꯕ ꯂꯤꯒꯦꯜ ꯄ꯭ꯔꯣꯁꯤꯗ꯭ꯌꯨꯔꯗꯨꯗ ꯄꯨꯂꯤꯁꯀꯤ ꯑꯣꯏꯕ, ꯑꯦꯛꯖꯤꯀ꯭ꯌꯨꯇꯤꯚꯀꯤ ꯑꯣꯏꯕ, ꯖꯨꯔꯤꯁꯗꯤꯛꯁꯟꯒꯤ ꯄꯋꯥꯔ ꯑꯃ ꯐꯖꯅ ꯅꯥꯈꯩ ꯁꯦꯡꯕ ꯑꯃ ꯇꯧꯔꯕ ꯃꯇꯨꯡꯗ, ꯃꯦꯖꯤꯁꯇ꯭ꯔꯦꯠꯀꯤ ꯊ꯭ꯔꯨꯒꯤ ꯇꯧꯔꯕ ꯃꯇꯨꯡꯗ ꯃꯔꯥꯜ ꯂꯩꯕ ꯄꯨꯝꯅꯃꯛꯇꯣ ꯃꯔꯥꯜ ꯑꯗꯨꯝ ꯊꯣꯛꯆꯔꯛꯀꯗꯕ ꯉꯥꯛꯇꯅꯦ꯫ ꯃꯔꯝ ꯑꯗꯨꯅ ꯑꯩꯁꯨ ꯋꯥꯐꯝꯇꯪ ꯍꯥꯏꯖꯒꯦ꯫ ꯑꯗꯨꯗꯨꯅ ꯅꯥꯀꯟ ꯑꯅꯤꯃꯛꯀꯤ ꯁ꯭ꯇꯦꯠꯃꯦꯟ ꯑꯗꯨ ꯂꯧꯗ꯭ꯔꯤꯉꯩꯗ ꯍꯦꯛꯇ ꯚꯤꯗꯤꯑꯣ ꯄꯪꯅꯝꯗ ꯅꯝꯃꯒ ꯔꯣꯡ ꯑꯦꯂꯤꯒꯦꯁꯟ ꯇꯧꯕꯒꯤ ꯑꯩꯈꯣꯏꯒꯤ ꯃꯅꯤꯄꯨꯔꯒꯤ ꯆꯠꯅꯕꯤꯁꯦ, ꯃꯁꯦ ꯇꯧꯕꯤꯒꯅꯨ ꯍꯥꯏꯕꯁꯦ ꯑꯩꯒꯤ ꯑꯄꯤꯜ ꯑꯣꯏꯖꯒꯦ꯫ ꯃꯌꯥꯝ ꯄꯨꯝꯅꯃꯛ ꯈꯨꯔꯨꯝꯖꯔꯤ꯫ ꯑꯩ ꯃꯤꯡ ꯔꯣꯁꯟ, ꯑꯩ ꯑꯟꯗ꯭ꯔꯣꯗꯒꯤꯅꯤ꯫ ꯑꯩ ꯄꯣꯛꯄ ꯕꯕꯥꯒꯤ ꯃꯤꯡ ꯀꯦꯁꯣꯔꯖꯤꯠ, ꯑꯩ ꯄꯣꯛꯄ ꯃꯃꯥꯒꯤ ꯃꯤꯡꯅ ꯅꯥꯎꯕꯤ꯫ ꯑꯩ ꯃꯃꯥ ꯕꯕꯥ ꯑꯅꯤꯃꯛ ꯂꯩꯈꯤꯗ꯭ꯔꯦ꯫ ꯑꯅꯤ ꯆꯠꯄꯤ ꯚꯤꯗꯤꯑꯣꯗ ꯌꯥꯎꯕ ꯏꯆꯟ ꯆꯦꯜꯂꯨꯕ ꯅꯨꯄꯥꯗꯨꯅꯦ꯫ ꯑꯩꯅ ꯚꯤꯗꯤꯑꯣ ꯑꯃ ꯊꯥꯒꯠꯈꯤꯕꯒꯤ ꯃꯇꯥꯡꯗꯨꯗ ꯀꯔꯤꯒꯨꯝꯕ ꯈꯔꯇꯪ ꯁꯦꯡꯗꯣꯛꯆꯒꯦꯅ ꯚꯤꯗꯤꯑꯣꯁꯤ ꯅꯝꯖꯔꯛꯄꯅꯦ꯫ ꯏꯆꯟꯅ ꯂꯩꯈꯤꯗ꯭ꯔꯕ ꯃꯇꯨꯡꯗ, ꯃꯥꯏ ꯄꯣꯁꯃꯣꯔꯇꯦꯝ ꯂꯣꯏꯈ꯭ꯔꯕ ꯃꯇꯨꯡ, ꯃꯥ ꯄꯨꯂꯤꯁꯇ FIR ꯇꯧꯈ꯭ꯔꯕ ꯃꯇꯨꯡꯗ, ꯑꯩꯅ ꯅꯣꯡꯉꯥꯜꯂꯒ ꯑꯩꯒꯤ ꯑꯦꯀꯥꯎꯟꯗꯒꯤ ꯚꯤꯗꯤꯑꯣ ꯑꯃ ꯄꯣꯁ ꯇꯧꯈꯤꯕꯗꯣ, ꯑꯗꯨꯒꯤ ꯃꯇꯥꯡꯗ ꯈꯔ ꯁꯦꯡꯗꯣꯛꯆꯒꯦꯅ ꯃꯌꯥꯝꯗ ꯍꯥꯏꯖꯔꯤ꯫ ꯚꯤꯗꯤꯑꯣꯗꯨꯗ ꯑꯩꯅ ꯏꯆꯟ ꯍꯣꯏꯒꯤ ꯏꯃꯨꯡꯅ ꯅꯨꯡꯉꯥꯏꯔꯣꯏꯗꯕ, ꯍꯥꯏꯕꯗꯤ ꯃꯣꯏꯒꯤ ꯏꯃꯨꯡꯅ ꯃꯥꯒꯤ ꯑꯋꯥ ꯑꯅꯥ ꯎꯕꯤꯗꯦ, ꯑꯋꯥꯕ ꯈꯪꯕꯤꯗꯦ ꯈꯣꯠꯇꯦꯅ ꯍꯥꯏꯈꯤꯕꯗꯣ, ꯃꯌꯥꯝꯗ ꯑꯩ ꯂꯥꯜꯂꯦꯅ ꯍꯥꯏꯖꯔꯤ꯫ ꯑꯗꯨꯒ ꯚꯤꯗꯤꯑꯣꯗꯨ ꯎꯔꯤꯕ ꯏꯆꯟ ꯏꯕꯥꯅꯤꯒꯤ ꯐꯨꯅ ꯆꯩꯅꯈꯤꯕ ꯈꯣꯠꯄ ꯑꯗꯨꯒꯤꯁꯨ ꯑꯩ ꯃꯌꯥꯝꯗ ꯂꯥꯜꯂꯦꯅ ꯍꯥꯏꯖꯔꯤ꯫ ꯄꯥꯈꯪ ꯂꯩꯁꯥ ꯑꯣꯏꯕꯅꯤꯅ ꯏꯕꯥꯅꯤ ꯃꯔꯛꯇ ꯆꯦꯟꯗ꯭ꯔꯤꯉꯩ ꯃꯇꯨꯡꯗ ꯈꯠꯅ ꯆꯩꯅꯕ ꯑꯗꯒꯤ ꯀꯩꯅꯣ ꯇꯧꯕꯗꯤ ꯃꯌꯥꯝ ꯊꯣꯛꯈꯤ꯫ ꯑꯗꯨꯅ ꯃꯌꯥꯝ ꯊꯣꯛꯈꯤ꯫ ꯑꯗꯨꯕꯨ ꯃꯥ ꯂꯩꯈꯤꯗ꯭ꯔꯕ ꯃꯇꯨꯡꯗ ꯚꯤꯗꯤꯑꯣꯗꯨ ꯑꯩꯅ ꯊꯥꯒꯠꯂꯨꯕꯗꯨꯗ ꯃꯌꯥꯝꯗ ꯑꯩꯅ ꯏꯈꯤꯕ ꯋꯥꯍꯩ ꯋꯥꯇꯥꯗꯨꯒꯤꯗꯃꯛꯇ ꯃꯌꯥꯝꯅ ꯉꯥꯛꯄꯤꯌꯨ ꯍꯥꯏꯅ ꯍꯥꯏꯖꯔꯤ꯫ ꯑꯩ ꯍꯧꯖꯤꯛ ꯍꯧꯖꯤꯛ ꯄꯨꯂꯤꯁꯅ ꯏꯟꯚꯦꯁꯇꯤꯒꯦꯁꯟ ꯇꯧꯔꯒ ꯀꯩꯅꯣ, ꯏꯟꯀ꯭ꯋꯥꯏꯔꯤ ꯇꯧꯖꯔꯤ꯫ ꯀꯣꯑꯣꯄꯔꯦꯁꯟ ꯄꯤꯔꯒ ꯃꯈꯥ ꯇꯥꯕ ꯁ꯭ꯇꯦꯠꯃꯦꯟ ꯑꯗꯒꯤ ꯏꯟꯚꯦꯁꯇꯤꯒꯦꯁꯟ ꯀꯩꯀꯥꯁꯨ ꯇꯧꯅꯕ ꯑꯗꯨꯝ ꯀꯩꯅꯣ ꯄꯨꯂꯤꯁꯁꯤꯡꯒ ꯀꯣꯑꯣꯄꯔꯦꯁꯟ ꯇꯧꯖꯔꯤ꯫ ꯚꯤꯗꯤꯑꯣ ꯊꯥꯒꯠꯈꯤꯕ ꯚꯤꯗꯤꯑꯣꯗꯨꯒꯤꯗꯃꯛꯇ ꯃꯌꯥꯝꯅ ꯉꯥꯛꯄꯤꯌꯨꯅ ꯈꯨꯔꯨꯝꯖꯔꯤ꯫ ꯃꯌꯥꯝ ꯄꯨꯝꯅꯃꯛ ꯈꯨꯔꯨꯝꯖꯔꯤ꯫ ꯑꯩ ꯃꯤꯡ ꯔꯣꯁꯟ, ꯑꯩ ꯑꯟꯗ꯭ꯔꯣꯗꯒꯤꯅꯦ꯫ ꯑꯩ ꯄꯣꯛꯄ ꯕꯕꯥꯒꯤ ꯃꯤꯡ ꯀꯦꯁꯣꯔꯖꯤꯠ, ꯑꯩ ꯄꯣꯛꯄ ꯃꯃꯥꯒꯤ ꯃꯤꯡꯅ ꯅꯥꯎꯕꯤ꯫ ꯑꯩ ꯃꯃꯥ ꯕꯕꯥ ꯑꯅꯤꯃꯛ ꯂꯩꯈꯤꯗ꯭ꯔꯦ꯫ ꯑꯅꯤ ꯆꯠꯄꯤ ꯚꯤꯗꯤꯑꯣꯗ ꯌꯥꯎꯕ ꯏꯆꯟ ꯆꯦꯜꯂꯨꯕ ꯅꯨꯄꯥꯗꯨꯅꯦ꯫ ꯑꯩꯅ ꯚꯤꯗꯤꯑꯣ ꯑꯃ ꯊꯥꯒꯠꯈꯤꯕꯒꯤ ꯃꯇꯥꯡꯗꯨꯗ ꯀꯔꯤꯒꯨꯝꯕ ꯈꯔꯇꯪ ꯁꯦꯡꯗꯣꯛꯆꯒꯦꯅ ꯚꯤꯗꯤꯑꯣꯁꯤ ꯅꯝꯖꯔꯛꯄꯅꯦ꯫ ꯏꯆꯟꯅ ꯂꯩꯈꯤꯗ꯭ꯔꯕ ꯃꯇꯨꯡꯗ, ꯃꯥꯏ ꯄꯣꯁꯃꯣꯔꯇꯦꯝ ꯂꯣꯏꯈ꯭ꯔꯕ ꯃꯇꯨꯡ, ꯃꯥ ꯄꯨꯂꯤꯁꯇ FIR ꯇꯧꯈ꯭ꯔꯕ ꯃꯇꯨꯡꯗ, ꯑꯩꯅ ꯅꯣꯡꯉꯥꯜꯂꯒ ꯑꯩꯒꯤ ꯑꯦꯀꯥꯎꯟꯗꯒꯤ ꯚꯤꯗꯤꯑꯣ ꯑꯃ ꯄꯣꯁ ꯇꯧꯈꯤꯕꯗꯣ, ꯑꯗꯨꯒꯤ ꯃꯇꯥꯡꯗ ꯈꯔ ꯁꯦꯡꯗꯣꯛꯆꯒꯦꯅ ꯃꯌꯥꯝꯗ ꯍꯥꯏꯖꯔꯤ꯫ ꯚꯤꯗꯤꯑꯣꯗꯨꯗ ꯑꯩꯅ ꯏꯆꯟ ꯍꯣꯏꯒꯤ ꯏꯃꯨꯡꯅ ꯅꯨꯡꯉꯥꯏꯔꯣꯏꯗꯕ, ꯍꯥꯏꯕꯗꯤ ꯃꯣꯏꯒꯤ ꯏꯃꯨꯡꯅ ꯃꯥꯒꯤ ꯑꯋꯥ ꯑꯅꯥ ꯎꯕꯤꯗꯦ, ꯑꯋꯥꯕ ꯈꯪꯕꯤꯗꯦ ꯈꯣꯠꯇꯦꯅ ꯍꯥꯏꯈꯤꯕꯗꯣ, ꯃꯌꯥꯝꯗ ꯑꯩ ꯂꯥꯜꯂꯦꯅ ꯍꯥꯏꯖꯔꯤ꯫ ꯑꯗꯨꯒ ꯚꯤꯗꯤꯑꯣꯗꯨ ꯎꯔꯤꯕ ꯏꯆꯟ ꯏꯕꯥꯅꯤꯒꯤ ꯐꯨꯅ ꯆꯩꯅꯈꯤꯕ ꯈꯣꯠꯄ ꯑꯗꯨꯒꯤꯁꯨ ꯑꯩ ꯃꯌꯥꯝꯗ ꯂꯥꯜꯂꯦꯅ ꯍꯥꯏꯖꯔꯤ꯫ ꯄꯥꯈꯪ ꯂꯩꯁꯥ ꯑꯣꯏꯕꯅꯤꯅ ꯏꯕꯥꯅꯤ ꯃꯔꯛꯇ ꯆꯦꯟꯗ꯭ꯔꯤꯉꯩ ꯃꯇꯨꯡꯗ ꯈꯠꯅ ꯆꯩꯅꯕ ꯑꯗꯒꯤ ꯀꯩꯅꯣ ꯇꯧꯕꯗꯤ ꯃꯌꯥꯝ ꯊꯣꯛꯈꯤ꯫ ꯑꯗꯨꯅ ꯃꯌꯥꯝ ꯊꯣꯛꯈꯤ꯫ ꯑꯗꯨꯕꯨ ꯃꯥ ꯂꯩꯈꯤꯗ꯭ꯔꯕ ꯃꯇꯨꯡꯗ ꯚꯤꯗꯤꯑꯣꯗꯨ ꯑꯩꯅ ꯊꯥꯒꯠꯂꯨꯕꯗꯨꯗ ꯃꯌꯥꯝꯗ ꯑꯩꯅ ꯏꯈꯤꯕ ꯋꯥꯍꯩ ꯋꯥꯇꯥꯗꯨꯒꯤꯗꯃꯛꯇ ꯃꯌꯥꯝꯅ ꯉꯥꯛꯄꯤꯌꯨꯅ ꯍꯥꯏꯖꯔꯤ꯫ ꯑꯩ ꯍꯧꯖꯤꯛ ꯍꯧꯖꯤꯛ ꯄꯨꯂꯤꯁꯅ ꯏꯟꯚꯦꯁꯇꯤꯒꯦꯁꯟ ꯇꯧꯔꯒ ꯀꯩꯅꯣ, ꯏꯟꯀ꯭ꯋꯥꯏꯔꯤ ꯇꯧꯖꯔꯤ꯫ ꯀꯣꯑꯣꯄꯔꯦꯁꯟ ꯄꯤꯔꯒ ꯃꯈꯥ ꯇꯥꯕ ꯁ꯭ꯇꯦꯠꯃꯦꯟ ꯑꯗꯒꯤ ꯏꯟꯚꯦꯁꯇꯤꯒꯦꯁꯟ ꯀꯩꯀꯥꯁꯨ ꯇꯧꯅꯕ ꯑꯗꯨꯝ ꯀꯩꯅꯣ ꯄꯨꯂꯤꯁꯁꯤꯡꯒ ꯀꯣꯑꯣꯄꯔꯦꯁꯟ ꯇꯧꯖꯔꯤ꯫ ꯊꯥꯒꯠꯈꯤꯕ ꯚꯤꯗꯤꯑꯣꯗꯨꯒꯤꯗꯃꯛꯇ ꯃꯌꯥꯝꯅ ꯉꯥꯛꯄꯤꯌꯨꯅ ꯈꯨꯔꯨꯝꯖꯔꯤ꯫ ꯍꯜꯂꯣ, ꯏꯔꯩ ꯏꯆꯥ ꯈ꯭ꯋꯥꯏ ꯄꯨꯝꯅꯃꯛ ꯃꯌꯥꯝ, ꯑꯩꯈꯣꯏꯁꯦ ꯆꯍꯤ 70ꯃꯨꯛꯁꯦ ꯑꯩꯗꯤ ꯑꯁꯣꯏꯕ ꯑꯃ ꯇꯧꯔꯒ ꯂꯩꯕ꯭ꯔꯥ ꯍꯥꯏꯅ ꯈꯜꯂꯦ ꯃꯌꯥꯝ꯫ ꯑꯁꯣꯏꯕ ꯑꯃ, ꯆꯍꯤ 70ꯃꯨꯛ ꯑꯁꯣꯏꯕ ꯑꯃ꯫ ꯑꯩꯈꯣꯏꯁꯤ ꯃꯅꯤꯡ ꯃꯈꯥ ꯇꯝꯅ ꯄꯥꯜꯂꯝꯕ ꯂꯩꯕꯥꯛ ꯑꯃꯅꯦꯕ, ꯅꯤꯡꯊꯧ ꯄꯥꯟꯗꯅ꯫ ꯃꯁꯥꯅ ꯃꯔꯣꯝꯗꯣꯝ ꯂꯦꯞꯆꯗꯅ, ꯁꯨ ꯅꯣꯝꯖꯗꯅ, ꯑꯗꯨꯒ ꯂꯩꯕꯥꯛ ꯑꯃꯒ ꯑꯃꯒ ꯕꯤꯖꯤꯅꯦꯁ ꯇꯧꯅꯗꯅ, ꯇ꯭ꯔꯦꯗ ꯇꯧꯅꯗꯅ, ꯑꯦꯒ꯭ꯔꯤꯃꯦꯟ ꯁꯥꯏꯟ ꯇꯧꯅꯗꯅ ꯅꯤꯡꯊꯧꯁꯤꯡꯅ ꯄꯥꯜꯂꯝꯕ, ꯂꯝꯍꯦꯟ ꯇꯨꯍꯦꯟꯕ, ꯃꯔꯩꯕꯥꯛ ꯃꯔꯝꯗꯝ ꯉꯥꯛꯑꯝꯕ, ꯕꯥꯎꯟꯗꯔꯤ ꯉꯥꯛꯑꯝꯕ, ꯑꯗꯨꯒꯨꯝꯕ ꯂꯩꯕꯥꯛ ꯑꯃꯅꯦꯕ ꯃꯅꯤꯄꯨꯔꯁꯦ, ꯀꯪꯂꯩꯄꯥꯛꯁꯦ꯫ 1891ꯗ ꯕ꯭ꯔꯤꯇꯤꯁꯀ ꯑꯩꯈꯣꯏꯒ ꯂꯥꯟ ꯁꯣꯛꯅꯔ ꯃꯇꯨꯡꯗ ꯑꯩꯈꯣꯏꯁꯦ ꯕ꯭ꯔꯤꯇꯤꯁꯀꯤ ꯔꯨꯜ ꯃꯈꯥꯗ ꯂꯩꯈ꯭ꯔꯦꯕ꯫ ꯃꯇꯝꯒꯤ ꯑꯍꯣꯡꯕꯒꯤ ꯃꯇꯨꯡ ꯏꯟꯅ ꯕ꯭ꯔꯤꯇꯤꯁꯅ ꯏꯟꯗꯤꯌꯥ ꯊꯥꯗꯣꯛꯄ ꯀꯥꯟꯗ ꯃꯅꯤꯄꯨꯔꯅ ꯅꯤꯡꯈꯥ ꯇꯝꯍꯧꯔꯤꯁꯤ 14 ꯑꯣꯒꯁ 1947ꯗꯅꯦꯕ꯫ ꯕ꯭ꯔꯤꯇꯤꯁꯅ ꯑꯩꯈꯣꯏꯗ ꯁꯤꯟꯅꯔꯝꯕ, ꯍꯥꯟꯅꯒꯤ ꯁ꯭ꯇꯦꯇꯁꯇ ꯁꯤꯟꯅꯔꯝꯕꯁꯦ 14 ꯑꯣꯒꯁ 1947ꯗꯅꯦꯕ꯫ ꯑꯗꯨ ꯑꯣꯏꯇꯥꯔꯗꯤ ꯑꯩꯈꯣꯏꯒꯤ ꯅꯤꯡꯈꯥ ꯇꯝꯕ ꯅꯨꯃꯤꯠꯁꯦ ꯑꯃꯨꯛ 1947 14 ꯑꯣꯒꯁꯁꯤꯅꯦꯕ꯫ ꯑꯗꯨꯏꯗꯤ ꯁꯤꯒꯤ ꯗꯦꯁꯦ, ꯁꯤꯒꯤ ꯅꯨꯃꯤꯠꯁꯦ, 14 ꯑꯣꯒꯁꯁꯦ ꯑꯩꯈꯣꯏꯅ ꯏꯟꯗꯤꯄꯦꯟꯗꯦꯟ ꯗꯦ ꯁꯦꯂꯦꯕ꯭ꯔꯦꯁꯟ ꯇꯧꯐꯝ ꯊꯣꯛꯇꯕ꯭ꯔꯥ ꯁꯤꯅꯤ꯫ ꯁꯤꯒꯤ ꯁꯦꯂꯦꯕ꯭ꯔꯦꯁꯟ ꯇꯧꯗꯗꯅ ꯆꯍꯤ 70ꯃꯨꯛ ꯑꯩꯈꯣꯏꯅ ꯀꯥꯎꯔꯒ ꯂꯩꯔꯤꯁꯦ ꯀꯔꯤꯒꯤꯅꯣ? ꯃꯔꯖꯔ ꯑꯦꯒ꯭ꯔꯤꯃꯦꯟ ꯈꯛꯇꯪ ꯅꯤꯡꯁꯤꯡꯉꯒ ꯂꯩꯔꯤꯁꯦ ꯀꯔꯤꯒꯤꯅꯣ ꯁꯤꯅꯤ ꯑꯩꯅ ꯀꯟꯅ ꯈꯜꯂꯛꯏꯁꯦ꯫ ꯑꯗꯨ ꯆꯍꯤ 70ꯃꯨꯛꯁꯦ ꯑꯩꯈꯣꯏ ꯏꯟꯗꯤꯄꯦꯟꯗꯦꯟ ꯗꯦ, 14 ꯑꯣꯒꯁ ꯑꯩꯈꯣꯏ ꯏꯟꯗꯤꯄꯦꯟꯗꯦꯟ ꯗꯦ ꯁꯦꯂꯦꯕ꯭ꯔꯦꯁꯟ ꯇꯧꯗꯗꯅ ꯂꯩꯕꯁꯦ꯫ ꯍꯣꯏ, ꯑꯩ ꯃꯔꯛꯇ ꯈꯔ ꯎꯕ ꯌꯥꯎꯏꯀꯣ, ꯐꯤꯔꯥꯟ ꯆꯤꯡꯈꯠꯈꯤꯕ ꯈꯣꯠꯈꯤꯕ, ꯄꯥꯈꯪꯕ ꯈꯣꯠꯄ, ꯄꯥꯈꯪꯕꯒꯤ ꯀꯔꯤꯒꯤ ꯐꯤꯔꯥꯟ, ꯑꯗꯣ ꯑꯩꯅ ꯍꯥꯏꯕꯅ ꯁ꯭ꯇꯦꯠ ꯋꯥꯏꯗ, ꯑꯩꯈꯣꯏꯁꯦ ꯁ꯭ꯇꯦꯠ ꯋꯥꯏꯗ ꯀꯣꯂꯦꯖ, ꯁ꯭ꯀꯨꯜ, ꯀꯣꯂꯦꯖ, ꯃꯥꯔꯀꯦꯠ, ꯏꯁꯇꯥꯕ꯭ꯂꯤꯁꯃꯦꯟ ꯈꯨꯗꯤꯡꯃꯛ ꯍꯣꯂꯤꯗꯦ ꯂꯥꯎꯊꯣꯛꯀꯗꯕꯅꯦꯕ꯫ ꯍꯣꯂꯤꯗꯦꯁꯦ ꯒꯣꯔꯃꯦꯟꯅꯗꯤ ꯂꯥꯎꯊꯣꯛꯑꯣꯏꯕ, ꯒꯣꯔꯃꯦꯟꯅ ꯂꯥꯎꯊꯣꯛꯑꯣꯏꯕ꯫ ꯂꯥꯎꯊꯣꯛꯀꯗꯕ ꯀꯥꯡꯕꯨꯗꯤ ꯑꯗꯨꯝ ꯈꯟꯕꯤꯔꯣ ꯀꯅꯥꯅ ꯂꯥꯎꯊꯣꯔꯛꯀꯗꯕꯅꯣ ꯍꯥꯏꯕꯁꯦ ꯀꯣ꯫ ꯁꯤ 14 ꯑꯣꯒꯁ ꯑꯩꯈꯣꯏꯁꯤ ꯏꯟꯗꯤꯄꯦꯟꯗꯦꯟ ꯗꯦꯅꯤ, ꯑꯩꯈꯣꯏ ꯁꯤ ꯗꯦ ꯅꯨꯃꯤꯠꯁꯦ ꯑꯣꯕꯖꯥꯔꯞ ꯇꯧꯒꯗꯕꯅꯤ, ꯑꯗꯨꯅ everything should be shut down ꯍꯥꯏꯕꯁꯤ ꯍꯥꯏꯒꯗꯕꯅꯦꯕ꯫ ꯑꯗ ꯍꯥꯏꯒꯗꯧꯔꯤꯕ ꯃꯤꯁꯤꯡꯁꯤꯗꯤ ꯃꯌꯥꯝꯅ ꯑꯗꯨꯝ ꯁꯥꯒꯠꯄꯤꯔꯣ, ꯀꯅꯥꯅ ꯍꯥꯏꯒꯗꯕꯅꯣ, ꯏꯟꯒꯗꯧꯕꯗꯤ ꯑꯩꯈꯣꯏꯅꯦꯕ꯫ 14 ꯑꯣꯒꯁ ꯅꯥꯒꯥꯂꯦꯟꯗ ꯏꯟꯗꯤꯄꯦꯟꯗꯦꯟ ꯗꯦ ꯁꯦꯂꯦꯕ꯭ꯔꯦꯁꯟ ꯇꯧꯋꯦꯕ꯫ ꯁ꯭ꯀꯨꯜ ꯁꯨꯇꯤ, ꯑꯦꯅꯤ ꯏꯁꯇꯥꯕ꯭ꯂꯤꯁꯃꯦꯟ ꯂꯣꯏ ꯁꯨꯇꯤꯅꯤ 14 ꯑꯣꯒꯁ꯫ ꯃꯤꯒꯤꯅ ꯑꯣꯕꯖꯥꯔꯞ ꯇꯧꯋꯦ꯫ ꯑꯩꯈꯣꯏꯒꯤꯗꯤ ꯇꯧꯗꯕꯤꯗ ꯂꯥꯛꯑꯦꯕ꯫ 14 ꯑꯣꯒꯁꯁꯦ ꯏꯟꯗꯤꯄꯦꯟꯗꯦꯟ ꯗꯦꯅꯦ ꯍꯥꯏꯕꯁꯦ ꯑꯩꯈꯣꯏ ꯀꯥꯎꯔꯦꯕ꯫ ꯍꯧꯒꯠꯂꯛꯏꯕ ꯑꯉꯥꯡꯁꯤꯡ, ꯁ꯭ꯀꯨꯜꯒ ꯂꯩꯔꯤꯕ, ꯀꯣꯂꯦꯖꯁꯤꯡ, ꯌꯨꯝ ꯌꯨꯝꯗ ꯂꯩꯔꯤꯕ, ꯁ꯭ꯀꯨꯜ ꯆꯠꯇ꯭ꯔꯤꯕ ꯑꯉꯥꯡꯁꯤꯡ ꯍꯪꯒꯗꯕꯅꯤ, "ꯃꯃꯥ, ꯉꯁꯤ ꯀꯩꯒꯤ ꯁꯨꯇꯤꯅꯣ? ꯕꯕꯥ, ꯉꯁꯤ ꯀꯔꯤꯒꯤ ꯁꯨꯇꯤꯅꯣ? ꯗꯗꯥ, ꯆꯦꯆꯦ, ꯀꯩꯒꯤ ꯁꯨꯇꯤꯅꯣ?" ꯑꯩꯈꯣꯏꯁꯦ 14 ꯑꯣꯒꯁ 1947ꯗ ꯕ꯭ꯔꯤꯇꯤꯁꯀꯤ ꯃꯈꯨꯠꯇꯒꯤ ꯑꯃꯨꯛ ꯍꯟꯅ ꯅꯤꯡꯈꯥ ꯇꯝꯅ ꯑꯩꯈꯣꯏ ꯏꯁꯥꯅ ꯏꯁꯥꯕꯨ ꯂꯩꯕꯥꯛ ꯉꯥꯛꯆꯕ ꯅꯨꯃꯤꯠꯅꯤ꯫ ꯀꯟꯁꯇꯤꯇ꯭ꯌꯨꯁꯟ ꯁꯦꯝꯗꯅ ꯑꯩꯈꯣꯏꯁꯦ ꯂꯩꯕꯥꯛ ꯉꯥꯛꯆꯔꯕ ꯅꯨꯃꯤꯠꯅꯤ꯫ ꯀꯣꯟꯅ ꯏꯟꯗꯤꯌꯥꯅ ꯕꯥꯏ ꯐꯣꯔꯁꯇ ꯂꯧꯁꯤꯟꯈꯤꯕꯅꯤ꯫ ꯑꯗꯨꯒꯤ ꯅꯤꯡꯈꯥ ꯇꯝꯕ ꯅꯨꯃꯤꯠꯇ ꯑꯩꯈꯣꯏ ꯄꯥꯡꯊꯣꯛꯏꯅꯤ꯫ ꯑꯗꯨꯅ 14 ꯑꯣꯒꯁꯁꯦ ꯑꯩꯈꯣꯏ ꯁꯨꯇꯤ ꯊꯥꯔꯤꯕꯅꯤ ꯍꯥꯏꯕꯁꯦ ꯀꯃꯤꯡ ꯖꯦꯅꯦꯔꯦꯁꯟ, ꯂꯥꯛꯏ ꯂꯥꯛꯏꯕ ꯖꯦꯅꯦꯔꯦꯁꯟꯁꯤꯡꯁꯤꯗ ꯑꯩꯈꯣꯏꯁꯨ ꯇꯥꯛꯄꯤ ꯈꯟꯕꯤꯔꯝꯒꯗꯕꯅꯦꯕ꯫ ꯒꯣꯔꯃꯦꯟꯅ ꯁꯨꯇꯤ ꯂꯥꯎꯊꯣꯛꯑꯦꯕ, ꯁꯨꯇꯤ ꯂꯥꯎꯊꯣꯛꯀꯗꯕꯁꯤꯡꯁꯦ꯫ ꯑꯗꯨꯅ ꯑꯩꯗꯤ ꯃꯤ ꯑꯇꯣꯞꯄ ꯁ꯭ꯇꯦꯠꯇ, ꯌꯨꯝꯊꯪꯅꯔꯤꯕ ꯅꯥꯒꯥꯂꯦꯟꯗ 14 ꯑꯣꯒꯁꯇ ꯁꯨꯇꯤ ꯄꯤꯔꯦ, ꯏꯟꯗꯤꯄꯦꯟꯗꯦꯟ ꯗꯦꯅꯦ꯫ ꯑꯩꯈꯣꯏ ꯁꯤꯗ ꯋꯥꯏ ꯁꯨꯗ, ꯍꯥ? ꯑꯩꯈꯣꯏ ꯀꯩꯗꯧꯕꯩ ꯇꯧꯔꯣꯏꯗ꯭ꯔꯤꯅꯣ ꯁꯤꯅꯤꯗ? ꯑꯩꯈꯣꯏ ꯀꯩꯗꯧꯕꯩ ꯄꯥꯡꯊꯣꯛꯑꯣꯏꯗꯣꯏꯅꯣ? ꯃꯤꯑꯣꯏ ꯀꯥꯡꯂꯨꯞ ꯐꯨꯔꯨꯞ ꯈꯔ, ꯏꯆꯤꯟ ꯏꯅꯥꯎ ꯈꯔꯅ ꯁꯤꯗꯩꯗ ꯃꯐꯝ ꯈꯔꯗ ꯁꯦꯂꯦꯕ꯭ꯔꯦꯁꯟ ꯇꯧꯕ ꯌꯥꯔꯣꯏꯕ, ꯁ꯭ꯇꯦꯠ ꯋꯥꯏꯗ ꯇꯧꯒꯗꯕꯅꯦꯕ꯫ ꯑꯗꯨꯗ ꯑꯃꯨꯛ ꯏꯝꯄꯦꯛ ꯂꯥꯛꯀꯅꯦꯕ꯫ ꯑꯩꯈꯣꯏꯗꯤ ꯁꯤ ꯆꯍꯤ 70ꯃꯨꯛ ꯍꯦꯟꯕꯁꯦ ꯇꯧꯗꯗꯅ ꯂꯥꯛꯑꯦꯕ꯫ ꯁꯤ ꯀꯥꯎꯊꯣꯛꯈ꯭ꯔꯦꯕ, ꯈꯪꯗ꯭ꯔꯦꯕ ꯀꯅꯥꯝꯇ꯫ ꯉꯥꯡꯅꯔꯒꯗꯤ ꯑꯗꯨꯝ ꯂꯩꯌꯦꯕ, ꯉꯥꯡꯅꯕꯁꯤꯡꯗ ꯄ꯭ꯔꯥꯛꯇꯤꯀꯦꯜ ꯑꯣꯏꯅ ꯍꯥꯞꯆꯤꯟꯁꯦ ꯁꯤꯅꯤꯗ ꯃꯌꯥꯝ ꯑꯩꯅ ꯍꯥꯏꯖꯅꯤꯡꯉꯤꯁꯦ꯫ ꯃꯌꯥꯝꯅ ꯆꯨꯝꯃꯒ ꯆꯨꯝꯃꯦ ꯍꯥꯏꯌꯨ, ꯂꯥꯜꯂꯒꯁꯨ ꯂꯥꯜꯂꯦ ꯍꯥꯏꯕꯤꯌꯨ, ꯀꯃꯦꯟ ꯇꯧꯕꯤꯔꯝꯃꯨ, ꯁꯤꯌꯥꯔ ꯇꯧꯕꯤꯔꯝꯃꯨ ꯃꯌꯥꯝ꯫ ꯕꯦꯗ ꯀꯃꯦꯟ ꯂꯥꯛꯀꯦꯔꯥ ꯑꯃ ꯂꯥꯛꯀꯦꯔꯥ ꯑꯩ ꯀꯩꯁꯨ ꯑꯀꯥꯏꯕ ꯂꯩꯇꯦ, ꯑꯩꯅꯁꯨ ꯔꯦꯁꯄꯣꯟꯁ ꯇꯧꯖꯔꯣꯏ꯫ ꯑꯗꯣꯝꯒꯤ ꯀꯩꯅꯣꯗꯨꯒꯤ ꯃꯇꯨꯡ ꯏꯟꯅ ꯑꯩꯅ ꯑꯗꯨꯝ ꯌꯦꯡꯖꯒꯅꯤ, ꯍꯥꯏꯖꯒꯅꯤ, ꯔꯦꯁꯄꯣꯟꯁ ꯂꯥꯛꯆꯒꯅꯤ꯫ ꯀꯣ ꯃꯌꯥꯝ, ꯑꯩꯅ ꯍꯥꯏꯅꯤꯡꯉꯤꯁꯦ, ꯑꯩꯈꯣꯏꯁꯨ ꯕ꯭ꯔꯤꯇꯤꯁ ꯏꯟꯗꯤꯌꯥꯅ 15 ꯑꯣꯒꯁ ꯏꯟꯗꯤꯄꯦꯟꯗꯦꯟ ꯗꯦꯅꯦꯅ ꯄꯥꯡꯊꯣꯛ ꯇꯥꯔꯒꯗꯤ, why not we celebrate 14 August as our Independent Day? ꯁꯤꯅ ꯑꯩꯅ ꯍꯥꯏꯖꯅꯤꯡꯉꯤꯁꯦ ꯃꯌꯥꯝ꯫ Thank you. ꯑꯩꯈꯣꯏꯅ ꯉꯁꯤ ꯂꯥꯎꯖꯗꯣꯔꯤꯕ ꯈꯣꯜꯂꯥꯎ ꯑꯁꯤ ꯑꯩꯈꯣꯏ ꯍꯌꯦꯡ ꯑꯥꯒꯁꯀꯤ ꯇꯥꯡ 17ꯇꯒꯤ ꯑꯩꯈꯣꯏꯒꯤ ꯀꯩꯅꯣ, ꯌꯨꯝꯕꯨꯡ ꯊꯤꯕ ꯍꯧꯒꯅꯤ ꯍꯥꯏꯅ ꯁꯔꯀꯥꯔꯅ ꯁꯤꯜꯂꯤꯕ ꯄ꯭ꯔꯣꯒ꯭ꯔꯥꯝ ꯑꯁꯤ ꯄ꯭ꯔꯖꯥ ꯃꯤꯌꯥꯝꯁꯤꯅ ꯌꯥꯅꯤꯡꯗ꯭ꯔꯁꯨ ꯌꯥꯅꯤꯡꯗꯅ ꯃꯈꯣꯏꯅ ꯑꯗꯨꯃꯥꯏꯅ ꯁꯤꯜꯂꯤꯕ ꯄ꯭ꯔꯣꯒ꯭ꯔꯥꯝ ꯑꯁꯤ ꯁꯦꯡꯅ ꯍꯥꯏꯔꯕꯗ ꯄ꯭ꯔꯖꯥꯁꯤꯕꯨ ꯃꯣꯏꯅ ꯀꯔꯤꯝꯇ ꯈꯟꯕꯤꯗꯕ, ꯅꯝꯐꯝ ꯑꯃ ꯊꯝꯃꯒ ꯃꯣꯏꯅ ꯇꯧꯅꯤꯡꯕꯗ ꯇꯧꯒꯦ ꯈꯟꯕꯒꯤ ꯃꯑꯣꯡ ꯑꯁꯦ ꯌꯥꯅꯤꯡꯗꯦ ꯍꯥꯏꯗꯨꯅ ꯃꯤꯇꯣꯞ ꯊꯤꯔꯕ ꯃꯇꯨꯡꯗ ꯌꯨꯝꯕꯨꯡ ꯊꯤꯕꯤꯌꯨ ꯍꯥꯏꯅ ꯑꯩꯈꯣꯏꯅ ꯌꯥꯅꯤꯡꯗꯦ ꯍꯥꯏꯅ ꯐꯣꯡꯗꯣꯛꯆꯔꯤꯅꯤ꯫ ꯑꯗꯨꯅ ꯃꯤꯌꯥꯝꯒꯤ ꯏꯍꯨꯜ ꯈꯪꯅ ꯒꯣꯔꯃꯦꯟꯅ ꯊꯕꯛ ꯇꯧꯗ꯭ꯔꯒꯗꯤ ꯏꯔꯥꯡ ꯑꯁꯦ ꯁꯨꯝ ꯁꯨꯝ ꯍꯦꯟꯒꯠꯂꯛꯄꯁꯦ ꯏꯔꯥꯡ ꯄꯥꯇꯣꯟ ꯇꯧꯕꯒꯨꯝꯕꯅꯤ꯫ ꯑꯃꯔꯣꯝꯗ ꯍꯥꯏꯔꯒꯗꯤ ꯁꯦꯡꯅ ꯁꯦꯡꯅ ꯑꯗꯨꯝ ꯃꯤꯠꯃꯥꯡꯗ ꯎꯕ ꯂꯩꯔꯕ ꯉꯥꯛꯇꯅꯤ꯫ ꯆꯍꯤ 3 ꯐꯥꯖꯤꯜꯂꯕꯁꯤꯐꯥꯎꯗ ꯍꯧꯖꯤꯛ ꯐꯥꯎꯗ ꯂꯥꯟ ꯑꯁꯤ, ꯂꯥꯟꯃꯛ ꯇꯁꯦꯡꯅ ꯍꯧꯖꯤꯛ ꯍꯧꯖꯤꯛꯃꯛ ꯀꯥꯞꯅꯗꯅ ꯇꯧꯅꯗꯅ ꯈꯤꯇꯪ ꯅꯦꯝꯊꯔꯛꯑꯒꯁꯨ ꯃꯤꯌꯥꯝꯒꯤ, ꯄ꯭ꯔꯖꯥ ꯃꯤꯌꯥꯝꯒꯤ ꯊꯃꯣꯏꯁꯤꯗꯒꯤ ꯉꯁꯥꯏ ꯂꯥꯡꯇꯛꯅꯕ ꯑꯩꯈꯣꯏꯁꯦ ꯀꯃꯥꯏꯅ ꯇꯧꯗꯣꯏꯅꯣ ꯍꯥꯏꯕꯗꯤ ꯀꯨꯀꯤꯁꯤꯡ ꯑꯁꯦ ꯑꯩꯈꯣꯏꯅ ꯁꯦꯡꯅ ꯍꯥꯏꯔꯕꯗ, ꯑꯩꯈꯣꯏꯒꯤ ꯕꯦꯁ ꯌꯔꯗ ꯂꯩ, ꯕꯦꯁ ꯌꯔ ꯑꯃ, 1960ꯅ ꯕꯦꯁ ꯌꯔ ꯑꯣꯏꯔꯒ ꯑꯩꯈꯣꯏꯒꯤ ꯍꯧꯖꯤꯛ ꯊꯤꯗꯣꯛꯀꯗꯧꯔꯤꯕ ꯃꯤꯇꯣꯞ ꯃꯤꯔꯥꯡ ꯆꯥꯁꯤꯡꯁꯦ ꯊꯤꯗꯣꯛꯇꯅ ꯑꯩꯈꯣꯏꯅ ꯌꯣꯛꯊꯣꯛꯄꯤꯒꯅꯤ ꯍꯥꯏꯅ ꯇꯧꯔꯤꯕ ꯄꯣꯠ ꯑꯁꯤꯗꯤ ꯑꯩꯈꯣꯏꯗ ꯇꯁꯦꯡꯅ ꯍꯥꯏꯔꯕꯗ ꯃꯩꯇꯩꯁꯤꯡ ꯑꯁꯦ ꯃꯨꯊꯠꯂꯒꯦ ꯈꯟꯕꯒ ꯆꯞ ꯃꯥꯟꯅꯔꯦ꯫ ꯑꯃꯔꯣꯝꯗ ꯍꯥꯏꯔꯒꯗꯤ ꯃꯤꯁꯤꯡ ꯌꯥꯝꯕꯅ ꯁꯦꯡꯅ ꯍꯥꯏꯔꯕꯗ ꯂꯥꯟ ꯑꯁꯤꯗꯩꯗ ꯃꯥꯏ ꯄꯥꯛꯀꯅꯤ ꯍꯥꯏꯕꯁꯦ ꯈꯪꯅ ꯂꯩꯔꯕꯅꯤ꯫ ꯑꯗꯨꯒꯤ ꯃꯊꯛꯇ ꯃꯤꯁꯤꯡ ꯃꯌꯥꯝ ꯑꯁꯦ ꯌꯥꯝꯈꯠꯍꯜꯂꯒ ꯁꯔꯀꯥꯔꯅ ꯁꯤꯜꯂꯤꯕ ꯄꯣꯠ ꯑꯁꯤ ꯀꯔꯤꯅꯣ, ꯑꯩꯈꯣꯏꯗ ꯆꯃꯝꯅꯕ, ꯑꯩꯈꯣꯏꯗ ꯂꯥꯡꯇꯛꯅꯕ ꯁꯤꯒꯨꯝꯕ ꯀꯔꯤꯒꯨꯝꯕꯁꯤꯡ ꯃꯌꯥꯝ ꯑꯁꯤꯅ ꯃꯤꯌꯥꯝꯗ ꯂꯩꯔꯤꯕ ꯑꯦꯟꯖꯥꯏꯇꯤ ꯑꯁꯦ ꯀꯣꯛꯅꯕ ꯁꯔꯀꯥꯔꯅ ꯇꯧꯗ꯭ꯔꯒꯗꯤ ꯃꯁꯤ ꯑꯩꯈꯣꯏꯅ ꯌꯥꯅꯤꯡꯗꯦ ꯍꯥꯏꯗꯨꯅ ꯃꯌꯥꯝ ꯈꯣꯜꯂꯥꯎ ꯑꯃ ꯂꯥꯎꯃꯤꯟꯅꯁꯤ꯫ No NRC! ꯌꯥꯅꯤꯡꯗꯦ! No NRC! ꯌꯥꯅꯤꯡꯗꯦ! No NRC! No census! No NRC! No census! No NRC! No census! ꯃꯤꯇꯣꯞꯄꯤꯗꯅ! ꯌꯣꯛꯊꯣꯛꯄꯤꯗꯅ! ꯅꯪꯅ ꯁꯨꯃꯥꯏꯅ ꯂꯥꯎꯑꯣ, ꯅꯪ ꯍꯥꯟꯅ ꯂꯥꯎ꯫ ꯑꯩꯅ ꯁꯤ ꯍꯥꯏꯔꯕꯗ ꯅꯪ ꯆꯥꯔꯗꯤ꯫ ꯑꯗꯣ ꯁꯤꯒꯤ ꯄꯣꯠꯁꯦ, ꯍꯧꯖꯤꯛ ꯑꯋꯥꯡ ꯀꯣꯡꯄꯥꯜ ꯃꯩꯔꯥ ꯄꯥꯏꯕꯤ ꯏꯃꯥ ꯂꯨꯞꯀꯤ ꯑꯩꯈꯣꯏ ꯏꯃꯥꯁꯤꯡꯅ ꯍꯧꯖꯤꯛ ꯅꯣ NRC, ꯅꯣ ꯁꯦꯟꯁꯁ ꯍꯥꯏꯕ ꯈꯣꯜꯂꯥꯎꯗꯨꯅꯤ ꯂꯥꯎꯈꯤꯕꯗꯨ꯫ ꯑꯄꯥꯗꯅꯦ ꯄꯥꯎꯅꯨꯡꯗ ꯈꯪꯗꯦ ꯑꯃꯗ ꯊꯥꯈ꯭ꯔꯣ ꯅꯪ ꯑꯗꯨꯝ꯫ ꯁꯣꯏꯗꯅꯕ ꯑꯗꯩ ꯂꯩꯀꯥꯏ ꯃꯔꯤꯗꯤ ꯄꯟꯈ꯭ꯔꯣꯕ꯫ ꯄꯟꯈ꯭ꯔꯣ꯫ ꯏꯃꯨꯡ ꯀꯥꯏꯗꯣꯔꯤ ꯂꯥꯛꯑꯣ꯫